ꯃꯩꯇꯩꯁꯤꯡ, ꯅꯥꯒꯥꯁꯤꯡꯗꯤ ꯄꯤꯁ ꯄꯥꯝꯃꯦꯅ ꯀꯟꯅ ꯖꯁꯇꯤꯁꯄꯨ ꯗꯤꯃꯥꯟ ꯇꯧꯔ ꯂꯩꯔꯦ꯫ ꯑꯗꯨꯕꯨ ꯀꯨꯀꯤꯁꯤꯡꯅ, ꯃꯣꯏ ꯈꯨꯠꯂꯥꯏ ꯄꯥꯏꯕ ꯃꯤꯁꯤꯡꯅ ꯁꯨꯒ ꯑꯦꯒ꯭ꯔꯤꯃꯦꯟꯕꯨ ꯚꯥꯏꯑꯣꯂꯦꯠ, ꯒ꯭ꯔꯥꯎꯟ ꯔꯨꯜ ꯚꯥꯏꯑꯣꯂꯦꯠ ꯇꯧꯔꯒ ꯃꯣꯏꯒꯤ designation camp, 14 camps Government of Indiaꯅ accept ꯇꯧꯕ, ꯁ꯭ꯇꯦꯠ ꯒꯚꯔꯟꯃꯦꯟꯠꯅ ꯑꯦꯛꯁꯦꯞ ꯇꯧꯕ, ꯑꯗꯨꯒ ꯃꯣꯏꯅ ꯊ꯭ꯔꯤ ꯄꯥꯔꯇꯤꯁ ꯑꯣꯏꯅ ꯑꯦꯛꯁꯦꯞ ꯇꯧꯕ, ꯑꯗꯨꯒꯤ ꯖꯒꯥꯗ ꯃꯣꯏꯅ ꯃꯄꯨꯡ ꯐꯥꯅ ꯒ꯭ꯔꯥꯎꯟ ꯔꯨꯜꯁꯇꯨ ꯑꯦꯛꯁꯦꯞ ꯇꯧꯔ ꯂꯩꯔꯗꯤ ꯁꯤ ꯕꯦꯔꯥꯁꯨ ꯊꯣꯛꯂꯣꯏꯕ꯫ ꯁꯤ out of the 14 designated campꯀꯤ ꯃꯄꯥꯟꯗ ꯆꯠꯂꯒ ꯃꯣꯏ ꯂꯥꯏꯐ, ꯏꯅꯣꯁꯦꯟ ꯂꯥꯏꯐꯁꯤꯕꯨ ꯑꯗꯨꯝ ꯍꯥꯠꯂ ꯂꯩꯔꯦ꯫ ꯑꯗꯨꯒꯤꯗꯃꯛꯇ ꯃꯣꯏ ꯒ꯭ꯔꯥꯎꯟ ꯔꯨꯜꯁꯤ ꯚꯥꯏꯑꯣꯂꯦꯠ ꯇꯧꯋꯦ ꯍꯥꯏꯕꯁꯤ ꯃꯤ ꯃꯌꯥꯝ, ꯁꯥꯇ꯭ꯔꯁꯤꯡ, ꯃꯤ ꯃꯌꯥꯝ ꯈꯪꯉꯦꯕꯀꯣ꯫ ꯑꯗꯨꯒꯤ ꯃꯔꯝꯗ ꯑꯩꯅ ꯍꯥꯏꯅꯤꯡꯕꯗꯤ ꯑꯩꯈꯣꯏ ꯑꯣꯅꯔꯦꯕꯜ CM ꯈꯦꯝꯆꯥꯟꯅꯁꯨ within the time span of August 12, 2026, 15 days ꯄꯤꯔꯝꯃꯤ, ꯋꯦꯄꯟꯁꯄꯨ ꯔꯤꯇꯔꯟ ꯇꯧ ꯍꯥꯏꯅ, ꯔꯦꯁꯄꯦꯛꯇꯤꯚ ꯃꯣꯏꯒꯤ ꯀꯦꯟꯗ꯭ꯔ ꯀꯦꯟꯗ꯭ꯔ MLAꯁꯤꯡꯕꯨ ꯍꯥꯏꯔꯒ ꯊꯝꯃꯤ꯫ ꯅꯣꯏ ꯑꯁꯤ ꯃꯇꯝ 15 ꯗꯦꯖꯀꯤ ꯃꯈꯥꯗ ꯅꯣꯏ ꯋꯦꯄꯟꯁꯇꯨ ꯁꯔꯦꯟꯗꯔ ꯇꯧ ꯍꯥꯏꯅ꯫ ꯑꯗꯨꯕꯨ ꯄꯕ꯭ꯂꯤꯛꯁꯤꯡꯗꯤ ꯃꯣꯏꯗ ꯅꯣꯡꯃꯥꯏ ꯂꯩꯕ, ꯁꯦꯜꯐ ꯗꯤꯐꯦꯟꯁꯀꯤꯗꯃꯛꯇ ꯑꯗꯨꯝ ꯊꯝꯂꯝꯕ, ꯂꯥꯏꯁꯦꯟꯁꯀ ꯌꯥꯎꯕ ꯑꯗꯨ ꯔꯤꯇꯔꯟ ꯇꯧꯕ ꯌꯥꯏ, ꯏꯂꯤꯒꯦꯜꯁꯨ ꯌꯥꯎꯕ ꯌꯥꯏ꯫ ꯑꯗꯨꯕꯨ main root cause of the conflict ꯍꯥꯏꯕ ꯇꯥꯔꯦ, ꯍꯧꯖꯤꯛ ꯑꯩꯈꯣꯏꯒꯤ ꯏꯅꯣꯁꯦꯟ ꯂꯥꯏꯐ ꯃꯦ 13ꯗꯒꯤ ꯂꯧꯔꯒ ꯍꯧꯖꯤꯛ 14th of Augustꯇ ꯑꯃꯨꯛꯀ ꯂꯪꯀꯥꯗ ꯍꯥꯠꯄ, ꯁꯤ ꯃꯌꯥꯝ ꯏꯅꯣꯁꯦꯟ ꯂꯥꯏꯐ ꯅꯥꯒꯥꯁꯤꯡꯁꯤ, it's because of the illegal weapons possessed by the Kuki terrorist. So, ꯑꯩꯈꯣꯏꯒꯤ ꯑꯣꯅꯔꯦꯕꯜ CMꯒ ꯍꯣꯝ ꯃꯤꯅꯤꯁꯇꯔꯁꯤ, you have to target on the illegal possession of the weapons by the narcotic terrorists of Kukis and not just make an announcement of returning the weapons from the public, either from the valley, as Imphal Valley or from the hills of Nagas. ꯁꯥꯇ꯭ꯔꯁꯤꯡ ꯑꯩꯈꯣꯏ ꯃꯤ ꯃꯌꯥꯝꯅ ꯈꯪꯉꯤ, 1972ꯗ ꯑꯩꯈꯣꯏꯒꯤ ꯃꯅꯤꯄꯨꯔ ꯁ꯭ꯇꯦꯠꯍꯨꯗꯇꯨ ꯐꯪꯉꯦ ꯍꯥꯏꯕꯗꯣ꯫ ꯁꯣ, ꯁ꯭ꯇꯦꯠꯍꯨꯗ ꯍꯦꯛꯇ ꯐꯪꯕꯗ ꯑꯩꯈꯣꯏꯒꯤ ꯑꯦꯟꯇꯥꯌꯔ ꯃꯅꯤꯄꯨꯔ ꯁꯥꯇ꯭ꯔꯁꯤꯡꯒꯤꯗꯃꯛꯇ ꯋꯦꯜꯐꯦꯌꯔ, ꯋꯦꯜꯕꯤꯡ, ꯗꯦꯕꯂꯞꯃꯦꯟꯠꯀꯤꯗꯃꯛꯇ ꯊꯕꯛ ꯇꯧꯒꯅꯤ, ꯐꯣꯀꯁ ꯑꯣꯏꯅ ꯁ꯭ꯇꯦꯠ ꯁꯕꯖꯦꯛ ꯂꯩꯒꯅꯤ ꯍꯥꯏꯅ ꯊꯕꯛ ꯇꯧ, ꯁ꯭ꯇꯦꯠꯍꯨꯗ ꯐꯪꯉꯦꯕ꯫ ꯑꯗꯨꯕꯨ ꯍꯧꯖꯤꯛ ꯑꯩꯈꯣꯏꯅ ꯌꯦꯡꯕꯁꯤ ꯁ꯭ꯇꯦꯠ ꯂꯩꯇꯕ ꯆꯞ ꯃꯥꯟꯅꯕꯅꯦ꯫ ꯃꯦ 2023ꯗ ꯃꯩꯇꯩꯒ ꯀꯨꯀꯤ ꯏꯔꯥꯡ ꯊꯣꯛꯏ꯫ ꯑꯃꯨꯛꯀ ꯐꯦꯕ꯭ꯔꯨꯋꯥꯔꯤꯗ PR rule ꯂꯥꯛꯈ꯭ꯔꯦ꯫ PR rule ꯂꯥꯛꯂꯕ ꯃꯅꯨꯡꯗ ꯑꯃꯨꯛꯀ ꯄꯣꯄꯨꯂꯔ ꯒꯣꯔꯃꯦꯟꯅ ꯐꯣꯔꯃꯦꯁꯟ ꯂꯥꯛꯑꯦꯕꯀꯣ꯫ ꯁꯤ ꯄꯣꯄꯨꯂꯔ ꯒꯣꯔꯃꯦꯟ ꯐꯣꯔꯃꯦꯁꯟꯁꯤ ꯍꯧꯖꯤꯛ ꯑꯩꯈꯣꯏꯅ ꯈꯪꯒꯗꯧꯕꯁꯤ ꯐꯣꯔ ꯇꯨ ꯔꯤꯖꯟ꯫ ꯀꯔꯝꯍꯥꯏꯅ ꯃꯣꯏ ꯄꯣꯄꯨꯂꯔ ꯑꯣꯏꯈ꯭ꯔꯦ? ꯍꯧꯖꯤꯛ CMꯅꯦ, ꯃꯣꯏꯒꯤ ꯃꯤꯅꯤꯁꯇꯔꯅꯦ, ꯃꯣꯏꯒꯤ MLAꯁꯤꯡ ꯍꯧꯖꯤꯛ ꯒꯣꯔꯃꯦꯟ ꯔꯟ ꯇꯧꯔꯤꯕꯁꯤ for two reason. One reason, lawlessness. There is no order. Second reason, height of corruption. ꯍꯧꯖꯤꯛ 2023ꯗꯒꯤ 26 ꯐꯥꯎ ꯗꯦꯕꯂꯞꯃꯦꯟꯁꯤ ꯄꯨꯔꯥ ꯁ꯭ꯇꯛ ꯑꯣꯏꯈ꯭ꯔꯦ꯫ ꯇꯝꯄꯥꯛꯇꯁꯨꯅꯤ, ꯑꯗꯨꯒ ꯆꯤꯡꯗꯁꯨ꯫ ꯂꯝꯕꯤ ꯂꯣꯏꯅ, ꯑꯦꯕ꯭ꯔꯤ ꯁꯦꯛꯇꯔꯗ ꯗꯦꯕꯂꯞꯃꯦꯟ ꯍꯥꯏꯕꯁꯤ ꯍꯧꯖꯤꯛ ꯂꯥꯛꯇ꯭ꯔꯦ꯫ Just on the pretext of conflict. Office, administrative ꯑꯣꯐꯤꯁꯇꯁꯨ ꯐꯥꯏꯜꯁꯤ ꯀꯌꯥ ꯊꯨꯅ ꯁ꯭ꯄꯤꯗ ꯑꯣꯏꯅ ꯃꯨꯚ ꯇꯧꯗ꯭ꯔꯦ꯫ Everything has collapsed. Judiciary ꯍꯥꯏꯌꯣ, ꯑꯦꯗꯃꯤꯅꯤꯁꯇ꯭ꯔꯦꯇꯤꯚ ꯍꯥꯏꯌꯣ, ꯂꯣꯏꯅ it has collapsed. So we are living in a state of lawlessness and height of corruption. ꯑꯁꯤ ꯑꯩꯈꯣꯏ ꯌꯦꯡꯒꯗꯧꯕꯁꯤ, the politicians are enjoying the best out of this conflict situation. We the Satra and the civilians, ꯑꯩꯈꯣꯏꯁꯤ ꯀꯟꯅ ꯋꯥꯅ ꯂꯩꯔꯦ, ꯄꯤꯁ ꯂꯥꯛꯇ꯭ꯔꯦ꯫ ꯑꯗꯨꯕꯨ ꯄꯣꯂꯤꯇꯤꯁꯤꯌꯟꯁꯅ ꯌꯥꯝ ꯐꯖꯅ ꯄ꯭ꯔꯣꯖꯦꯛꯇꯒꯤꯁꯨ ꯐꯖꯅ ꯑꯇꯣꯞ ꯑꯇꯣꯞꯄ ꯄ꯭ꯔꯣꯖꯦꯛꯇꯒꯤ ꯃꯣꯏꯅ ꯐꯖꯅ ꯀꯔꯞꯁꯟꯁꯤ ꯁꯥꯟꯅꯔ ꯂꯩꯔꯦ꯫ ꯑꯦꯟ ꯃꯣꯔꯑꯣꯚꯔ, ꯁꯥꯇ꯭ꯔꯁꯤꯡꯅ ꯒꯣꯔꯃꯦꯟꯕꯨ ꯍꯧꯖꯤꯛ ꯊꯥꯖꯗꯕꯁꯤ, we have fallen into the state of deficit of trust. ꯍꯧꯖꯤꯛ ꯑꯩꯈꯣꯏꯅ ꯑꯦꯅꯤ ꯗꯤꯁꯇ꯭ꯔꯤꯛ, ꯑꯦꯅꯤ ꯖꯒꯥꯗ ꯆꯠꯂꯒ ꯒꯣꯔꯃꯦꯟꯒꯤ ꯃꯔꯝꯗ ꯍꯪꯂꯗꯤ, ꯏꯁ, ꯒꯣꯔꯃꯦꯟ ꯂꯩꯇꯦꯅ ꯍꯥꯏꯒꯅꯤ꯫ ꯍꯥꯏꯕꯗꯤ ꯑꯩꯈꯣꯏ ꯆꯤꯐ ꯃꯤꯅꯤꯁꯇꯔꯒꯤ ꯐꯪꯁꯅꯤꯡ, ꯃꯤꯅꯤꯁꯇꯔꯁꯀꯤ ꯐꯪꯁꯅꯤꯡꯁꯨ ꯍꯧꯖꯤꯛ ꯑꯩꯈꯣꯏ ꯎꯕ ꯐꯪꯗ꯭ꯔꯦꯕ꯫ So that is the situation we are. And ꯍꯧꯖꯤꯛ ꯑꯩꯈꯣꯏꯅ ꯑꯣꯖꯥꯅ ꯍꯥꯏꯕꯒꯨꯝꯅ ꯑꯩꯈꯣꯏꯒꯤ ꯌꯨꯅꯥꯏꯇꯦꯗ ꯅꯥꯒꯥ ꯀꯥꯎꯟꯁꯤꯜꯅ ꯐꯣꯔ ꯑꯟꯀꯟꯗꯤꯁꯅꯦꯜ ꯗꯤꯃꯥꯟ ꯒꯣꯔꯃꯦꯟꯕꯨ ꯄꯤꯕꯗꯣ, ꯍꯧꯖꯤꯛ ꯐꯥꯎꯁꯨ ꯑꯃꯁꯨ ꯐꯪꯗ꯭ꯔꯤ꯫ ꯃꯣꯔꯑꯣꯚꯔ, ꯉꯔꯥꯡ ꯑꯩꯈꯣꯏ ꯄꯥꯎ ꯇꯥꯔꯛꯄꯗ, KNF-P ꯑꯩꯈꯣꯏꯒꯤ ꯋꯥꯟ ꯑꯣꯐ the leaders, ꯖꯟꯄꯣꯏ, ꯃꯥꯒꯤ ꯌꯨꯝꯗ ꯔꯦꯗ ꯇꯧꯋꯦ꯫ ꯑꯗꯨꯕꯨ ꯍꯧꯖꯤꯛ ꯑꯩꯈꯣꯏ ꯀꯔꯤ ꯔꯤꯖꯜ ꯊꯣꯛꯏ? ꯄꯥꯎꯁꯨ ꯇꯥꯗꯦ, ꯃꯥꯕꯨ ꯑꯦꯔꯦꯁ ꯇꯧꯕ꯭ꯔꯥ ꯇꯧꯗꯕ꯭ꯔꯥ꯫ So, declaration of KNF-P as a terrorist organization, ꯑꯁꯤꯁꯤ one of the fourth demand of UNCꯅꯦꯕ꯫ ꯑꯗꯨꯕꯨ ꯑꯁꯤꯁꯨ ꯒꯣꯔꯃꯦꯟꯁꯤꯅ ꯃꯣꯏꯅ ꯀꯔꯤꯁꯨ ꯇꯧ ꯁꯥꯕꯤꯗ꯭ꯔꯦ꯫ So, if this is the condition, Manipur cannot be a state. ꯑꯩꯈꯣꯏ PR ꯔꯨꯜꯒꯤ ꯃꯈꯥꯗ ꯁꯦꯀ꯭ꯌꯨꯔꯤꯇꯤ, ꯏꯟꯗꯤꯌꯟ ꯁꯦꯀ꯭ꯌꯨꯔꯤꯇꯤ ꯐꯣꯔꯁꯅ ꯄꯤꯛ ꯊꯟꯅ ꯔꯨꯜ ꯇꯧꯔꯒ ꯁꯦꯟꯇꯔꯁꯤꯅ ꯑꯩꯈꯣꯏꯒꯤ ꯁꯦꯟꯇ꯭ꯔꯦꯜ BJP ꯒꯣꯔꯃꯦꯟꯅ ꯗꯤꯜꯂꯤꯗꯒꯤ ꯔꯤꯃꯣꯠ ꯀꯟꯇ꯭ꯔꯣꯜꯅ ꯁꯥꯟꯅꯔ ꯂꯩꯔꯦ꯫ ꯑꯗꯨ ꯑꯣꯏꯔꯗꯤ ꯑꯩꯈꯣꯏꯒꯤ ꯁ꯭ꯇꯦꯠꯁꯤ ꯁ꯭ꯇꯦꯠ ꯅꯠꯇ꯭ꯔꯦꯕ꯫ ꯑꯗꯨꯗꯤ it's a state of mess and disorder and lawlessness ꯑꯁꯤ ꯍꯥꯏꯕ ꯇꯥꯔꯦ꯫ ꯁꯣ, ꯑꯩꯁꯤ ꯍꯧꯖꯤꯛ ꯑꯩꯈꯣꯏꯒꯤ ꯅꯥꯒꯥꯒꯤ ꯃꯔꯛꯇ ꯃꯤ ꯁꯤꯔꯒ ꯂꯩꯕ ꯁꯤꯛꯁ ꯕ꯭ꯔꯗꯔꯁ ꯑꯣꯏꯁꯅꯨ, ꯑꯗꯨꯒ ꯇꯨ ꯐꯥꯔꯃꯔꯁ ꯁꯤꯕꯁꯤ ꯑꯩꯒꯤ ꯏꯃꯤꯗꯤꯌꯦꯠ ꯀꯝꯃ꯭ꯌꯨꯅꯤꯇꯤꯒꯤꯅꯦꯕ꯫ So as a Naga, as a Naga son from the soil of Manipur, ꯍꯧꯖꯤꯛ ꯑꯩꯈꯣꯏꯒꯤ ꯅꯥꯒꯥ ꯃꯁꯤꯡꯁꯤ ꯒꯣꯔꯃꯦꯟꯕꯨ ꯖꯁꯇꯤꯁ ꯂꯧꯅꯤꯡꯉꯥꯏꯁꯨ ꯍꯣꯞ ꯂꯩꯇ꯭ꯔꯦ꯫ ꯍꯧꯖꯤꯛ ꯑꯩꯈꯣꯏꯒꯤ ꯁꯤꯛꯁ ꯕ꯭ꯔꯗꯔꯁꯀꯤ ꯕꯣꯗꯤ JNIMSꯇ ꯍꯧꯖꯤꯛ ꯂꯩꯔꯤꯕꯁꯤ, ꯃꯣꯏꯒꯤ ꯚꯤꯛꯇꯤꯃꯥꯏꯁ ꯐꯦꯃꯤꯂꯤꯁꯤ 24/7 ꯋꯥꯆ ꯑꯣꯚꯔ ꯇꯧꯔ ꯂꯩꯔꯦ, ꯉꯥꯏꯔꯒ ꯂꯩꯔꯦ ꯖꯁꯇꯤꯁꯄꯨ꯫ ꯑꯗꯨꯕꯨ ꯒꯣꯔꯃꯦꯟꯗꯒꯤꯗꯤ ꯑꯩꯈꯣꯏ ꯍꯣꯞ ꯀꯔꯤꯁꯨ ꯂꯩꯇ꯭ꯔꯦ꯫ ꯍꯥꯏꯕꯗꯤ ꯂꯥꯁ ꯐꯥꯏꯅꯦꯜꯂꯤ ꯀꯔꯤ ꯇꯧꯒꯦꯔꯥ? ꯏꯁꯣꯔꯕꯨꯗꯤ ꯈꯨꯔꯨꯝꯂ ꯂꯩꯔꯦ, ꯑꯗꯨꯕꯨ ꯍꯧꯖꯤꯛ ꯑꯩꯈꯣꯏꯒꯤ ꯐꯤꯕꯝꯁꯤꯗ ꯖꯁꯇꯤꯁꯕꯨ ꯍꯦꯛꯇ ꯉꯥꯏꯕꯗ ꯑꯃꯨꯛꯀ ꯖꯒꯥ ꯑꯇꯣꯞ ꯑꯇꯣꯞꯄꯗ ꯀꯨꯀꯤꯁꯤꯡ, ꯇꯦꯔꯣꯔꯤꯁꯁꯤꯡ, ꯅꯣꯡꯃꯥꯏ ꯄꯥꯏꯕ ꯃꯤꯅ ꯑꯃꯨꯛꯀ ꯏꯔꯤꯇꯦꯠ, ꯄ꯭ꯔꯣꯚꯣꯀꯦꯁꯟ ꯇꯧꯔ ꯂꯩꯔꯦ꯫ ꯁꯣꯁꯤꯌꯦꯜ ꯃꯤꯗꯤꯌꯥ ꯅꯪ ꯌꯦꯡꯂꯁꯨ ꯄꯥꯎ, all fake allegations against Nagas ꯀꯣ꯫ So I think it's high time, ꯑꯩꯈꯣꯏꯅ ꯍꯥꯟꯅ ꯑꯣꯖꯥꯅ ꯍꯥꯏꯕꯒꯨꯝꯅ ꯍꯧꯖꯤꯛ, I think for a solution to come, we should not look only at the problems. So Government of Manipur, with this existing ministers and CM, I don't have any hope. Hope ꯀꯔꯤꯁꯨ ꯂꯩꯇꯦ as a Naga. So there's a best thing is dissolve the government. Dissolve the government. ꯎꯄꯥꯏ ꯑꯃꯗꯤ ꯂꯥꯛꯄ ꯇꯥꯔꯦ, ꯅꯠꯇ꯭ꯔꯗꯤ ꯑꯃꯤꯠ ꯁꯥꯍ, ꯃꯣꯗꯤꯖꯤꯅꯁꯨ ꯗꯤꯁꯤꯖꯟ ꯑꯩꯈꯣꯏꯕꯨ ꯂꯧꯕꯤꯕ ꯉꯝꯂꯣꯏ꯫ It's a state subject, it's a state affair. Decision ꯆꯥꯎꯅ ꯑꯃ ꯂꯧꯒꯗꯧꯕ, ꯀꯔꯤ ꯔꯤꯁꯣꯂꯨꯁꯟ ꯂꯥꯛꯂꯗꯤ, ꯗꯤꯁꯤꯖꯟ ꯂꯧꯔꯗꯤ, ꯃꯤ ꯃꯤꯌꯥꯝꯒꯤꯗꯃꯛꯇ ꯐꯒꯦꯔꯥ? How do we deal with these Kukis? Not all Kukis, as our, you know, Oja has said, but those illegal immigrants who are taking up weapons and creating a lot of havoc in the state. So the decision has to be arrived by the public at this moment of time, yeah. Yes. ꯑꯣꯖꯥ, ꯑꯗꯨ ꯍꯧꯖꯤꯛ ꯂꯩꯔꯤꯕ ꯐꯤꯕꯝꯁꯤꯗ ꯍꯧꯖꯤꯛ ꯄꯥꯜꯂꯤꯕ ꯂꯩꯉꯥꯛꯁꯤꯅꯗꯤ ꯃꯇꯤꯡ ꯂꯩꯅ ꯃꯤꯌꯥꯝꯒꯤ ꯑꯄꯥꯝꯕ, ꯃꯤꯌꯥꯝꯒꯤ ꯏꯍꯨꯜ ꯈꯪꯅ ꯊꯕꯛ ꯇꯧꯗ꯭ꯔꯦ꯫ ꯑꯗꯨꯕꯨ ꯀꯔꯤꯒꯨꯝꯕ ꯂꯩꯉꯥꯛꯁꯤ ꯊꯨꯒꯥꯏꯔꯒ ꯑꯅꯧꯕ ꯂꯩꯉꯥꯛ ꯂꯩꯇ꯭ꯔꯒꯗꯤ ꯑꯩꯈꯣꯏ PR ꯃꯁꯥꯅ ꯂꯥꯛꯀꯅꯤ꯫ PR ꯂꯥꯛꯑꯀꯥꯟꯗ ꯑꯩꯈꯣꯏꯒꯤ ꯂꯩꯔꯤꯕ ꯁꯣꯂꯨꯁꯟꯁꯤꯡꯁꯦ ꯄꯨꯊꯣꯛꯄ ꯉꯝꯒꯅꯤ ꯍꯥꯏꯅ ꯈꯟꯕꯤꯕ꯭ꯔꯥ? ꯃꯃꯥꯡꯗ ꯂꯩꯈꯤꯕ PRꯒꯤ ꯃꯇꯝꯗꯣ ꯑꯩꯈꯣꯏꯒꯤ ꯁ꯭ꯇꯦꯠꯁꯤꯗ ꯊꯣꯛꯂꯤꯕ ꯏꯔꯥꯡꯁꯤꯗ ꯈꯨꯠ ꯐꯖꯅ ꯊꯤꯡꯖꯤꯟꯗꯨꯅ ꯑꯩꯈꯣꯏꯒꯤ ꯏꯔꯥꯡꯁꯤ ꯂꯣꯏꯁꯤꯟꯅꯕ ꯍꯣꯠꯅꯕꯗ ꯃꯃꯤ ꯇꯥꯈꯤꯕ꯭ꯔꯥ? ꯑꯅꯧꯕ PR government ꯑꯃ ꯂꯥꯛꯑꯒꯗꯤ ꯍꯦꯟꯅ ꯁꯥꯐꯒꯅꯤꯅ ꯈꯟꯕ, ꯀꯃꯥꯏꯅ ꯌꯦꯡꯕꯤꯌꯨ? ꯑꯁꯤ PR ꯍꯦꯛꯇ ꯂꯥꯛꯄꯗ ꯁꯣꯂꯨꯁꯟ ꯊꯣꯛꯑꯦ ꯍꯥꯏꯕꯁꯨ ꯅꯠꯇꯦ꯫ ꯑꯗꯨꯕꯨ ꯒꯚꯔꯟꯃꯦꯟ ꯑꯣꯐ ꯏꯟꯗꯤꯌꯥꯕꯨ ꯑꯩꯈꯣꯏ ꯁ꯭ꯇꯦꯠ ꯄꯣꯂꯤꯇꯤꯀꯦꯜ ꯂꯤꯗꯔꯁꯅ ꯁꯦꯡꯅ, ꯑꯣꯅꯦꯁꯂꯤ, ꯋꯤꯠ ꯇ꯭ꯔꯨꯠꯐꯨꯜꯅꯦꯁ ꯀꯔꯤ ꯋꯥꯍꯩ ꯍꯥꯏꯒꯦꯔꯥ ꯑꯗꯨꯒꯤ ꯃꯊꯛꯇ ꯊꯥꯏ꯫ ꯍꯥꯏꯕꯗꯤ ꯑꯩꯅ ꯍꯥꯟꯅ ꯍꯥꯏꯕꯒꯨꯝꯅ ꯁꯦꯟꯇ꯭ꯔꯦꯜ ꯒꯚꯔꯟꯃꯦꯟꯗ ꯍꯧꯖꯤꯛ ꯒꯚꯔꯟꯃꯦꯟ ꯁꯦꯟꯇ꯭ꯔꯦꯜ ꯔꯨꯂꯤꯡ, ꯑꯃꯤꯠ ꯁꯥꯍ, ꯍꯣꯝ ꯃꯤꯅꯤꯁꯇꯔ ꯃꯣꯏꯅ ꯑꯩꯈꯣꯏꯒꯤ ꯏꯟꯇꯔꯅꯦꯜ ꯁ꯭ꯇꯦꯠ ꯏꯁꯨꯁꯤ ꯕꯣꯍꯣꯠ ꯗꯤꯇꯦꯜ ꯏꯁꯤ ꯈꯪꯕ ꯅꯠꯇꯦꯕ꯫ ꯏꯟꯇꯔꯅꯦꯜ ꯏꯁꯨ, ꯀꯨꯀꯤꯒꯤ ꯃꯔꯝ, the three major communities of Manipur, Kuki, Nagas and Meitei. So internal ꯏꯁꯨꯒꯤ ꯃꯔꯝꯗ ꯑꯩꯈꯣꯏꯒꯤ ꯄꯣꯂꯤꯇꯤꯀꯦꯜ ꯂꯤꯗꯔꯁ ꯈꯣꯏ ꯁꯤꯡꯅ ꯐꯖꯅ ꯈꯪꯉꯦ꯫ ꯑꯗꯨꯒꯤ ꯃꯊꯛ ꯑꯩꯈꯣꯏ ꯑꯟꯇꯤꯜ ꯑꯟꯂꯦꯁ ꯑꯩꯈꯣꯏꯒꯤ ꯄꯣꯂꯤꯇꯤꯀꯦꯜ ꯂꯤꯗꯔꯁꯅ ꯗꯤꯁꯤꯖꯟ ꯇꯥꯗꯕꯤ ꯐꯥꯎꯗꯤ ꯁꯦꯟꯇ꯭ꯔꯦꯜ ꯒꯚꯔꯟꯃꯦꯟꯅ ꯁꯣꯂꯨꯁꯟ ꯀꯔꯤꯁꯨ ꯄꯤꯔꯣꯏ꯫ ꯑꯗꯨꯒꯤ ꯍꯧꯖꯤꯛ CM, deputy CMꯁꯤꯡꯁꯤ is not the choice of the public, it's a appointed, ꯑꯩꯈꯣꯏ ꯄꯦꯅꯦꯂꯤꯁꯅ ꯍꯥꯏꯕꯒꯨꯝꯅꯀꯣ꯫ So until unless a chief minister is there, a deputy chief minister is there, appointed by the choice of the public, never at any given a point of time there will be a good government, good governance. ꯁꯤ ꯍꯥꯏꯅꯤꯡꯉꯤ꯫ ꯌꯦꯁ꯫ ꯐꯖꯕ ꯋꯥꯐꯝꯅꯤ꯫ ꯍꯧꯖꯤꯛ ꯃꯈꯥ ꯇꯥꯕꯁꯤ ꯑꯣꯖꯥ, ꯍꯧꯖꯤꯛ ꯍꯧꯖꯤꯛ ꯆꯤꯡꯒꯤ ꯃꯐꯝꯁꯤꯡꯗꯅꯤ ꯑꯩꯈꯣꯏꯒꯤ ꯇꯝꯊꯤ ꯇꯝꯊꯤꯔꯕ ꯑꯩꯈꯣꯏꯒꯤ ꯃꯤꯍꯥꯠ ꯃꯌꯥꯝ ꯑꯃ ꯊꯣꯛꯈꯤꯕ ꯊꯧꯗꯣꯛꯁꯤꯡꯗꯨꯒꯤ ꯃꯅꯨꯡ ꯃꯈꯥꯗ ꯑꯩꯈꯣꯏ ꯑꯃꯨꯛ ꯑꯅꯧꯕ ꯚꯥꯏꯑꯣꯂꯦꯟꯁ ꯑꯃ ꯁꯤꯒꯨꯝꯕ ꯀꯨꯀꯤ ꯑꯃꯁꯨꯡ ꯅꯥꯒꯥꯁꯤꯡꯒꯤ ꯃꯔꯛꯇ ꯊꯣꯛꯂꯛꯄꯁꯤ ꯀꯃꯥꯏꯅ ꯌꯦꯡꯕꯤꯕ? ꯍꯧꯖꯤꯛ ꯉꯔꯥꯡ ꯅꯍꯥꯟ ꯏꯔꯥꯡ ꯇꯧꯕꯁꯤ ꯌꯥꯝ ꯁꯔꯄ꯭ꯔꯥꯏꯖ ꯑꯣꯏ꯫ ꯍꯥꯏꯕꯗꯤ ꯍꯧꯖꯤꯛ ꯑꯩꯈꯣꯏꯁꯤ ꯒꯚꯔꯟꯃꯦꯟꯁꯤ ꯀꯟꯅ ꯁꯥꯟꯇꯤ ꯂꯥꯛꯅꯤꯡꯉꯥꯏ ꯍꯣꯠꯅꯕ꯭ꯔꯥ ꯍꯥꯏꯔꯒ ꯈꯜꯂꯒ ꯑꯃꯨꯛꯀ ꯍꯦꯟꯅ ꯍꯦꯟꯅ ꯁꯤ ꯏꯔꯥꯡꯁꯤ ꯍꯦꯟꯖꯤꯜꯂꯒ ꯂꯩꯔꯦ꯫ ꯌꯦꯁ꯫ ꯉꯔꯥꯡ ꯇꯨꯄꯧ ꯀꯨꯀꯤꯁꯦ, ꯇꯨꯄꯧ ꯅꯥꯒꯥꯁꯤꯗ ꯏꯔꯥꯡ ꯊꯣꯛꯄꯁꯤ ꯑꯩꯈꯣꯏ ꯍꯧꯖꯤꯛ ꯁꯦꯡꯅ ꯒ꯭ꯔꯥꯎꯟ ꯑꯦꯁꯦꯁꯃꯦꯟꯗ ꯍꯥꯏꯔꯗꯤ ꯁꯨꯗ ꯁꯥꯏꯟ ꯇꯧꯕ ꯏꯟꯁꯔꯖꯦꯟꯁ ꯀꯨꯀꯤꯁꯤꯡꯅ ꯑꯃꯨꯛꯀ ꯁꯤ ꯂꯥꯟꯁꯤ ꯂꯥꯟꯊꯣꯛꯂꯛꯑꯦꯕ, ꯃꯣꯏꯅ ꯍꯧꯕꯅꯦꯕ꯫ ꯍꯧꯖꯤꯛ ꯉꯔꯥꯡ ꯔꯤꯄꯣꯔꯠ ꯑꯩꯈꯣꯏꯅ ꯌꯦꯡꯕꯁꯤꯗ 2:40ꯁꯤꯗ ꯃꯣꯏꯅ ꯅꯣꯡꯃꯥꯏ ꯀꯥꯞꯄꯦ꯫ ꯅꯣꯡꯃꯥꯏ ꯊ꯭ꯔꯤ ꯁꯣꯠꯁ ꯀꯥꯞꯄꯦ, ꯑꯗꯨꯒ ꯃꯩ ꯊꯥꯏ꯫ ꯁꯤ ꯌꯨꯝ ꯃꯩ ꯆꯠꯄꯗꯨꯁꯨ ꯃꯣꯏꯒꯤ ꯅꯤꯡꯊꯧꯒꯤ ꯌꯨꯝ ꯃꯅꯥꯛꯇꯅꯤ꯫ ꯑꯗꯨꯒ ꯑꯃꯨꯛꯀ ꯈꯔ ꯂꯥꯟꯊꯣꯛꯂꯒ 9 MRꯗ ꯌꯨꯝ ꯑꯅꯤ ꯆꯠꯄ ꯅꯥꯒꯥ ꯀꯨꯏ ꯌꯨꯝ, ꯑꯗꯨꯁꯨ ꯀꯨꯀꯤꯁꯤꯡꯅ ꯃꯣꯏ ꯇꯧꯕꯅꯦꯕ꯫ ꯍꯥꯏꯕꯗꯤ ꯑꯗꯨ ꯖꯒꯥꯁꯤꯗ CRPFꯀꯤ ꯀꯦꯝꯞ ꯑꯅꯤ ꯂꯩ, ꯑꯗꯨꯒ ꯄꯨꯂꯤꯁꯀꯤ ꯀꯦꯝꯞꯁꯨ ꯂꯩ꯫ ꯃꯣꯏꯁꯤ 24/7 ꯗ꯭ꯌꯨꯇꯤ ꯇꯧꯔꯒ ꯂꯩꯕ꯫ ꯑꯁꯤ ꯃꯔꯝ ꯑꯣꯏꯔꯗꯤ ꯀꯨꯀꯤꯁꯤꯡꯅ ꯂꯪꯀꯥꯗ ꯑꯣꯏꯁꯅꯨ, ꯀꯣꯟꯁꯥꯈꯨꯜꯗ ꯑꯃꯨꯛꯀ ꯉꯔꯥꯡ ꯅꯍꯥꯟ ꯁꯥꯟꯇꯤ ꯂꯥꯛꯀꯦꯔꯥ ꯍꯥꯏꯔꯒ ꯑꯃꯨꯛꯀ ꯑꯩꯈꯣꯏ ꯀꯟꯅ ꯉꯥꯏꯔꯒ ꯂꯩꯔꯒ ꯑꯃꯨꯛꯀ ꯑꯗꯨꯗ ꯃꯣꯏꯅ ꯑꯁꯤ ꯏꯔꯥꯡꯁꯦ ꯑꯃꯨꯛꯀ ꯊꯣꯛꯍꯟꯕꯁꯤ ꯑꯩꯈꯣꯏ ꯅꯥꯒꯥꯁꯤꯡꯁꯤꯗꯤ ꯍꯧꯖꯤꯛ ꯑꯩꯈꯣꯏ ꯁꯦꯅꯥꯄꯇꯤ ꯍꯦꯗꯀ꯭ꯋꯥꯔꯇꯔꯗ ꯒꯦꯠꯇ ꯌꯥꯎꯈ꯭ꯔꯦ꯫ ꯑꯇꯣꯞꯄꯁꯨ ꯅꯠꯇꯦ꯫ ꯃꯣꯏꯁꯤ, ꯃꯣꯏꯅ ꯄ꯭ꯔꯣꯚꯣꯛ ꯇꯧꯋꯦ, ꯏꯔꯤꯇꯦꯠ ꯇꯧꯋꯦ, ꯑꯗꯨꯒ ꯇ꯭ꯔꯤꯒꯔ ꯇꯧꯔ ꯂꯩꯔꯦ꯫ ꯑꯗꯨ ꯑꯁꯤ ꯍꯧꯖꯤꯛ ꯁꯤꯆꯨꯋꯦꯁꯟ ꯌꯦꯡꯕꯁꯤꯗ ꯁꯤ ꯁꯨꯍꯟꯗ ꯇꯥꯔꯔꯣꯏ꯫ ꯑꯩꯈꯣꯏꯒꯤ ꯒꯚꯔꯟꯃꯦꯟꯁꯤꯅ ꯄꯣꯂꯤꯇꯤꯀꯦꯜ will ꯂꯧꯔꯒ ꯑꯁꯤ ꯏꯔꯥꯡꯕꯨꯁꯤ once and for all peace restore ꯇꯧꯒꯅꯤ ꯍꯥꯏꯔꯗꯤ ꯃꯣꯏ ꯁ꯭ꯇ꯭ꯔꯣꯡ ꯗꯤꯁꯤꯖꯟ ꯂꯧꯕ ꯇꯥꯔꯦ꯫ ꯅꯠꯇ꯭ꯔꯗꯤ ꯑꯩꯈꯣꯏꯒꯤ ꯄꯤꯁꯁꯤ ꯔꯤꯁꯇꯣꯔ ꯇꯧꯅꯤꯡꯉꯥꯏ ꯀꯔꯤꯁꯨ ꯂꯥꯛꯂꯔꯣꯏ꯫ ꯍꯧꯖꯤꯛ ꯑꯩꯅ ꯈꯟꯕꯁꯤ ꯑꯩꯈꯣꯏꯒꯤ ꯄꯣꯂꯤꯇꯤꯀꯦꯜ ꯂꯤꯗꯔꯁꯤ ꯄꯣꯂꯤꯇꯤꯛꯁ ꯁꯥꯟꯅꯃꯟꯗꯨꯅ ꯑꯩꯈꯣꯏ ꯏꯅꯣꯁꯦꯟ ꯂꯥꯏꯐꯁꯤ ꯑꯗꯨꯝ ꯏꯟꯁꯔꯖꯦꯟꯁꯤꯅ, ꯀꯨꯀꯤꯒꯤ ꯅꯥꯔꯀꯣꯇꯤꯛ ꯏꯟꯁꯔꯖꯦꯟꯁꯤꯅ ꯑꯗꯨꯝ ꯀꯥꯞꯂ ꯂꯩꯔꯦ꯫ ꯑꯗꯨꯒꯤꯗꯃꯛꯇ ꯋꯥꯟ ꯁꯥꯏꯗꯦꯠ ꯑꯩꯈꯣꯏ ꯃꯩꯇꯩꯁꯤꯡ, ꯅꯥꯒꯥꯁꯤꯡꯗꯤ ꯄꯤꯁ ꯄꯥꯝꯃꯦꯅ ꯀꯟꯅ ꯖꯁꯇꯤꯁꯄꯨ ꯗꯤꯃꯥꯟ ꯇꯧꯔ ꯂꯩꯔꯦ꯫ ꯑꯗꯨꯕꯨ ꯀꯨꯀꯤꯁꯤꯡꯅ, ꯃꯣꯏ ꯈꯨꯠꯂꯥꯏ ꯄꯥꯏꯕ ꯃꯤꯁꯤꯡꯅ ꯁꯨꯒ ꯑꯦꯒ꯭ꯔꯤꯃꯦꯟꯕꯨ ꯚꯥꯏꯂꯦꯠ, ꯒ꯭ꯔꯥꯎꯟ ꯔꯨꯜ ꯚꯥꯏꯂꯦꯠ ꯇꯧꯔꯒ ꯃꯣꯏꯒꯤ designation camp, 14 camps Government of Indiaꯅ accept ꯇꯧꯕ, ꯁ꯭ꯇꯦꯠ ꯒꯚꯔꯟꯃꯦꯟ ꯑꯦꯛꯁꯦꯞ ꯇꯧꯕ, ꯑꯗꯨꯒ ꯃꯣꯏꯅ ꯊ꯭ꯔꯤ ꯄꯥꯔꯇꯤꯁ ꯑꯣꯏꯅ ꯑꯦꯛꯁꯦꯞ ꯇꯧꯕ, ꯑꯗꯨꯒꯤ ꯖꯒꯥꯗ ꯃꯣꯏꯅ ꯃꯄꯨꯡ ꯐꯥꯅ ꯒ꯭ꯔꯥꯎꯟ ꯔꯨꯜꯁꯇꯨ ꯑꯦꯛꯁꯦꯞ ꯇꯧꯔ ꯂꯩꯔꯗꯤ ꯁꯤ ꯕꯦꯔꯥꯁꯨ ꯊꯣꯛꯂꯣꯏꯕ꯫ ꯁꯤ out of the 14 designated campꯀꯤ ꯃꯄꯥꯟꯗ ꯆꯠꯂꯒ ꯃꯣꯏ ꯂꯥꯏꯐ, ꯏꯅꯣꯁꯦꯟ ꯂꯥꯏꯐꯁꯤꯕꯨ ꯑꯗꯨꯝ ꯍꯥꯠꯂ ꯂꯩꯔꯦ꯫ ꯑꯗꯨꯒꯤꯗꯃꯛꯇ ꯃꯣꯏ ꯒ꯭ꯔꯥꯎꯟ ꯔꯨꯜꯁꯤ ꯚꯥꯏꯂꯦꯠ ꯇꯧꯋꯦ ꯍꯥꯏꯕꯁꯤ ꯃꯤ ꯃꯌꯥꯝ, ꯁꯥꯇ꯭ꯔꯁꯤꯡ, ꯃꯤ ꯃꯌꯥꯝ ꯈꯪꯉꯦꯕꯀꯣ꯫ ꯑꯗꯨꯒꯤ ꯃꯔꯝꯗ ꯑꯩꯅ ꯍꯥꯏꯅꯤꯡꯕꯗꯤ ꯑꯩꯈꯣꯏ ꯑꯣꯅꯔꯦꯕꯜ CM ꯈꯦꯝꯆꯥꯟꯅꯁꯨ within the time span of August 12, 2026, 15 days ꯄꯤꯔꯝꯃꯤ, ꯋꯦꯄꯟꯁꯄꯨ ꯔꯤꯇꯔꯟ ꯇꯧ ꯍꯥꯏꯅ, ꯔꯦꯁꯄꯦꯛꯇꯤꯞ ꯃꯣꯏꯒꯤ ꯀꯦꯟꯗ꯭ꯔ ꯀꯦꯟꯗ꯭ꯔ MLAꯁꯤꯡꯕꯨ ꯍꯥꯏꯔꯒ ꯊꯝꯃꯤ꯫ ꯅꯣꯏ ꯑꯁꯤ ꯃꯇꯝ 15 ꯗꯦꯖꯀꯤ ꯃꯈꯥꯗ ꯅꯣꯏ ꯋꯦꯄꯟꯁꯇꯨ ꯁꯔꯦꯟꯗꯔ ꯇꯧ ꯍꯥꯏꯅ꯫ ꯑꯗꯨꯕꯨ ꯄꯕ꯭ꯂꯤꯛꯁꯤꯡꯗꯤ ꯃꯣꯏꯗ ꯅꯣꯡꯃꯥꯏ ꯂꯩꯕ, ꯁꯦꯜꯐ ꯗꯤꯐꯦꯟꯁꯀꯤꯗꯃꯛꯇ ꯑꯗꯨꯝ ꯊꯝꯂꯝꯕ, ꯂꯥꯏꯁꯦꯟꯁꯀ ꯌꯥꯎꯕ ꯑꯗꯨ ꯔꯤꯇꯔꯟ ꯇꯧꯕ ꯌꯥꯏ, ꯏꯂꯤꯒꯦꯜꯁꯨ ꯌꯥꯎꯕ ꯌꯥꯏ꯫ ꯑꯗꯨꯕꯨ main root cause of the conflict ꯍꯥꯏꯕ ꯇꯥꯔꯦ, ꯍꯧꯖꯤꯛ ꯑꯩꯈꯣꯏꯒꯤ ꯏꯅꯣꯁꯦꯟ ꯂꯥꯏꯐ ꯃꯦ 13ꯗꯒꯤ ꯂꯧꯔꯒ ꯍꯧꯖꯤꯛ 14th of Augustꯇ ꯑꯃꯨꯛꯀ ꯂꯪꯀꯥꯗ ꯍꯥꯠꯄ, ꯁꯤ ꯃꯌꯥꯝ ꯏꯅꯣꯁꯦꯟ ꯂꯥꯏꯐ ꯅꯥꯒꯥꯁꯤꯡꯁꯤ, it's because of the illegal weapons possessed by the Kuki terrorist. So, ꯑꯩꯈꯣꯏꯒꯤ ꯑꯣꯅꯔꯦꯕꯜ CMꯒ ꯍꯣꯝ ꯃꯤꯅꯤꯁꯇꯔꯁꯤ, you have to target on the illegal possession of the weapons by the narcotic terrorists of Kukis and not just make an announcement of returning the weapons from the public, either from the valley as a Imphal Valley or from the hills of Nagas. ꯁꯤ ꯑꯩ ꯊꯝꯅꯤꯡꯉꯦ꯫ ꯌꯥꯝ ꯐꯖꯕ ꯋꯥꯐꯝꯅꯤ꯫ ꯍꯧꯖꯤꯛ ꯂꯩꯔꯤꯕ ꯐꯤꯕꯝꯁꯤꯗ ꯂꯩꯉꯥꯛꯅ ꯌꯥꯝꯅ ꯃꯇꯤꯡ ꯂꯩꯕ ꯊꯧꯗꯥꯡ ꯑꯃ ꯂꯧꯈꯠꯄ ꯇꯉꯥꯏ ꯐꯗꯦ ꯍꯥꯏꯕꯗꯨꯅꯤ꯫ ꯃꯈꯥ ꯇꯥꯕꯁꯨ ꯑꯣꯖꯥ, ꯍꯧꯖꯤꯛꯀꯤ ꯂꯩꯔꯤꯕ ꯐꯤꯕꯝꯁꯤꯗ ꯑꯣꯖꯥ, ꯑꯩꯈꯣꯏꯒꯤ ꯒꯣꯔꯃꯦꯟꯅ ꯂꯧꯈꯠꯂꯤꯕ ꯁ꯭ꯇꯦꯞꯁꯤꯡ ꯍꯥꯏꯕ ꯇꯥꯔꯦ, ꯒꯣꯔꯃꯦꯟꯅ ꯊꯣꯛꯂꯤꯕ ꯏꯔꯥꯡꯁꯤꯗ ꯑꯩꯈꯣꯏꯒꯤ ꯉꯔꯥꯡꯁꯤ ꯑꯩꯈꯣꯏꯒꯤ ꯒꯥꯔꯤ ꯆꯠꯄ ꯈꯣꯠꯄꯗ ꯐꯥꯎꯕ ꯏꯔꯥꯡ ꯂꯩꯕꯗꯒꯤ ꯃꯇꯝ ꯊꯦꯡꯊꯅ ꯆꯠꯈꯤꯕ, ꯑꯗꯨꯕꯨ ꯆꯠꯈꯤꯕ ꯒꯥꯔꯤꯁꯤꯡꯗꯨꯗꯗꯤ ꯀꯔꯤꯒꯨꯝꯕ ꯄꯥꯝꯗꯕ ꯊꯧꯗꯣꯛ ꯑꯝꯇꯗꯤ ꯊꯣꯛꯈꯤꯗꯅ ꯐꯖꯅ ꯆꯠꯈꯤ꯫ ꯂꯩꯉꯥꯛꯀ ꯄꯥꯎ ꯐꯥꯎꯅꯔꯕ ꯃꯇꯨꯡꯗ ꯅꯥꯀꯜ ꯑꯅꯤꯃꯛꯅ ꯌꯥꯅꯕꯗꯒꯤ ꯑꯩꯈꯣꯏꯒꯤ ꯕꯁ ꯑꯁꯤ ꯆꯠꯈꯤꯕꯅꯤ ꯍꯥꯏꯕꯁꯤ ꯑꯩꯈꯣꯏ CMꯅ ꯐꯣꯡꯗꯣꯛꯈꯤꯕ ꯋꯥꯐꯝꯁꯨ ꯂꯩꯔꯦ꯫ ꯑꯗꯣ ꯒꯣꯔꯃꯦꯟꯅ ꯑꯩꯈꯣꯏꯒꯤ ꯏꯔꯥꯡꯁꯤꯒꯤ ꯊꯣꯛꯂꯤꯕ ꯊꯧꯗꯣꯛ, ꯑꯩꯈꯣꯏꯒꯤ ꯇꯥꯐꯧ ꯀꯨꯀꯤ ꯚꯤꯂꯦꯖ ꯑꯃꯗꯤ ꯇꯥꯐꯧ ꯅꯥꯒꯥ ꯚꯤꯂꯦꯖꯇ ꯊꯣꯛꯂꯤꯕ ꯏꯔꯥꯡꯁꯤꯗ ꯒꯣꯔꯃꯦꯟꯅ ꯂꯧꯈꯠꯂꯤꯕ ꯁ꯭ꯇꯦꯞꯁꯤꯡꯁꯦ ꯀꯃꯥꯏꯅ ꯌꯦꯡꯕꯤꯕ? ꯍꯧꯖꯤꯛ ꯑꯩꯈꯣꯏ ꯁꯥꯇ꯭ꯔꯁꯤꯡ, ꯑꯩꯈꯣꯏ ꯃꯤ ꯃꯌꯥꯝꯅ ꯈꯪꯉꯤ, 1972ꯗ ꯑꯩꯈꯣꯏꯒꯤ ꯃꯅꯤꯄꯨꯔ ꯁ꯭ꯇꯦꯠꯍꯨꯗꯇꯨ ꯐꯪꯉꯦ ꯑꯗꯣ꯫ ꯁꯣ, ꯁ꯭ꯇꯦꯠꯍꯨꯗ ꯍꯦꯛꯇ ꯐꯪꯕꯗ ꯑꯩꯈꯣꯏꯒꯤ ꯑꯦꯟꯇꯥꯌꯔ ꯃꯅꯤꯄꯨꯔ ꯁꯥꯇ꯭ꯔꯁꯤꯡꯒꯤꯗꯃꯛꯇ ꯋꯦꯜꯐꯦꯌꯔ, ꯋꯦꯜꯕꯤꯡ, ꯗꯦꯕꯂꯞꯃꯦꯟꯒꯤꯗꯃꯛꯇ ꯊꯕꯛ ꯇꯧꯒꯅꯤ, ꯐꯣꯀꯁ ꯑꯣꯏꯅ ꯁ꯭ꯇꯦꯠ ꯁꯕꯖꯦꯛ ꯂꯩꯒꯅꯤ ꯍꯥꯏꯅ ꯊꯕꯛ ꯇꯧ, ꯁ꯭ꯇꯦꯠꯍꯨꯗ ꯐꯪꯉꯦꯕ꯫ ꯑꯗꯨꯕꯨ ꯍꯧꯖꯤꯛ ꯑꯩꯈꯣꯏꯅ ꯌꯦꯡꯕꯁꯤ ꯁ꯭ꯇꯦꯠ ꯂꯩꯇꯕ ꯆꯞ ꯃꯥꯟꯅꯕꯅꯦ꯫ ꯃꯦ 2023ꯗ ꯃꯩꯇꯩꯒ ꯀꯨꯀꯤ ꯏꯔꯥꯡ ꯊꯣꯛꯏ꯫ ꯑꯃꯨꯛꯀ ꯐꯦꯕ꯭ꯔꯨꯋꯥꯔꯤꯗ PR rule ꯂꯥꯛꯈ꯭ꯔꯦ꯫ PR rule ꯂꯥꯛꯄ ꯃꯅꯨꯡꯗ ꯑꯃꯨꯛꯀ ꯄꯣꯄꯨꯂꯔ ꯒꯣꯔꯃꯦꯟ ꯐꯣꯔꯃꯦꯁꯟ ꯂꯥꯛꯑꯦꯕꯀꯣ꯫ ꯑꯁꯤ ꯄꯣꯄꯨꯂꯔ ꯒꯣꯔꯃꯦꯟ ꯐꯣꯔꯃꯦꯁꯟꯁꯤ ꯍꯧꯖꯤꯛ ꯑꯩꯈꯣꯏꯅ ꯈꯪꯒꯗꯧꯕꯁꯤ, ꯐꯣꯔ ꯇꯨ ꯔꯤꯖꯟ꯫ ꯀꯔꯝꯍꯥꯏꯅ ꯃꯣꯏ ꯄꯣꯄꯨꯂꯔ ꯑꯣꯏꯈ꯭ꯔꯦ? ꯍꯧꯖꯤꯛ CMꯅꯦ, ꯃꯣꯏꯒꯤ ꯃꯤꯅꯤꯁꯇꯔꯅꯦ, ꯃꯣꯏꯒꯤ MLAꯁꯤꯡ ꯍꯧꯖꯤꯛ ꯒꯚꯔꯟꯃꯦꯟ ꯔꯟ ꯇꯧꯔꯤꯕꯁꯤ for two reason. One reason, lawlessness. There is no order. Second reason, height of corruption. ꯍꯧꯖꯤꯛ 2023ꯗꯒꯤ 26 ꯐꯥꯎ ꯗꯦꯕꯂꯞꯃꯦꯟꯁꯤ ꯄꯨꯔꯥ ꯁ꯭ꯇꯛ ꯑꯣꯏꯈ꯭ꯔꯦ꯫ ꯇꯝꯄꯥꯛꯇꯁꯨꯅꯤ, ꯑꯗꯨꯒ ꯆꯤꯡꯗꯁꯨ ꯂꯝꯕꯤ ꯂꯣꯏꯅ ꯑꯦꯕ꯭ꯔꯤ ꯁꯦꯛꯇꯔꯗ ꯗꯦꯕꯂꯞꯃꯦꯟ ꯍꯥꯏꯕꯁꯤ ꯍꯧꯖꯤꯛ ꯂꯥꯛꯇ꯭ꯔꯦ꯫ Just on the pretext of conflict. Office, administrative ꯑꯣꯐꯤꯁꯇꯁꯨ ꯐꯥꯏꯜꯁꯤ ꯀꯌꯥ ꯊꯨꯅ ꯁ꯭ꯄꯤꯗ ꯑꯣꯏꯅ ꯃꯨꯚ ꯇꯧꯗ꯭ꯔꯦ꯫ Everything has collapsed. Judiciary ꯍꯥꯏꯌꯣ, ꯑꯦꯗꯃꯤꯅꯤꯁꯇ꯭ꯔꯦꯇꯤꯚ ꯍꯥꯏꯌꯣ, ꯂꯣꯏꯅ it has collapsed. So we are living in a state of lawlessness and height of corruption. ꯑꯁꯤ ꯑꯩꯈꯣꯏ ꯌꯦꯡꯒꯗꯧꯕꯁꯤ, the politicians are enjoying the best out of this conflict situation. We the Satra and the civilians, ꯑꯩꯈꯣꯏꯁꯤ ꯀꯟꯅ ꯋꯥꯅ ꯂꯩꯔꯦ, ꯄꯤꯁ ꯂꯥꯛꯇ꯭ꯔꯦ꯫ ꯑꯗꯨꯕꯨ ꯄꯣꯂꯤꯇꯤꯁꯤꯌꯟꯁꯅ ꯌꯥꯝ ꯐꯖꯅ ꯄ꯭ꯔꯣꯖꯦꯛꯇꯒꯤꯁꯨ ꯐꯖꯅ ꯑꯇꯣꯞ ꯑꯇꯣꯞꯄ ꯄ꯭ꯔꯣꯖꯦꯛꯇꯒꯤ ꯃꯣꯏꯅ ꯐꯖꯅ ꯀꯔꯞꯁꯟꯁꯤ ꯁꯥꯟꯅꯔ ꯂꯩꯔꯦ꯫ ꯑꯦꯟ ꯃꯣꯔꯑꯣꯚꯔ, ꯁꯥꯇ꯭ꯔꯁꯤꯡꯅ ꯒꯚꯔꯟꯃꯦꯟꯕꯨ ꯍꯧꯖꯤꯛ ꯊꯥꯖꯗꯕꯁꯤ, we have fallen into the state of deficit of trust. ꯍꯧꯖꯤꯛ ꯑꯩꯈꯣꯏꯅ ꯑꯦꯅꯤ ꯗꯤꯁꯇ꯭ꯔꯤꯛ, ꯑꯦꯅꯤ ꯖꯒꯥꯗ ꯆꯠꯂꯒ ꯒꯚꯔꯟꯃꯦꯟꯒꯤ ꯃꯔꯝꯗ ꯍꯪꯂꯗꯤ, ꯏꯁ, ꯒꯚꯔꯟꯃꯦꯟ ꯂꯩꯇꯦꯅ ꯍꯥꯏꯒꯅꯤ꯫ ꯍꯥꯏꯕꯗꯤ ꯑꯩꯈꯣꯏ ꯆꯤꯐ ꯃꯤꯅꯤꯁꯇꯔꯒꯤ ꯐꯪꯁꯅꯤꯡ, ꯃꯤꯅꯤꯁꯇꯔꯁꯀꯤ ꯐꯪꯁꯅꯤꯡꯁꯨ ꯍꯧꯖꯤꯛ ꯑꯩꯈꯣꯏ ꯎꯕ ꯐꯪꯗ꯭ꯔꯦꯕ꯫ So that is the situation we are. And ꯍꯧꯖꯤꯛ ꯑꯩꯈꯣꯏꯅ ꯑꯣꯖꯥꯅ ꯍꯥꯏꯕꯒꯨꯝꯅ ꯑꯩꯈꯣꯏꯒꯤ ꯌꯨꯅꯥꯏꯇꯦꯗ ꯅꯥꯒꯥ ꯀꯥꯎꯟꯁꯤꯜꯅ ꯐꯣꯔ ꯑꯟꯀꯟꯗꯤꯁꯅꯦꯜ ꯗꯤꯃꯥꯟ ꯒꯚꯔꯟꯃꯦꯟꯕꯨ ꯄꯤꯕꯗꯣ ꯍꯧꯖꯤꯛ ꯐꯥꯎꯁꯨ ꯑꯃꯁꯨ ꯐꯪꯗ꯭ꯔꯤ꯫ ꯃꯣꯔꯑꯣꯚꯔ, ꯉꯔꯥꯡ ꯑꯩꯈꯣꯏ ꯄꯥꯎ ꯇꯥꯔꯛꯄꯗ, KNF-P ꯑꯩꯈꯣꯏꯒꯤ ꯋꯥꯟ ꯑꯣꯐ the leaders, ꯖꯟꯄꯣꯏ, ꯃꯥꯒꯤ ꯌꯨꯝꯗ ꯔꯦꯗ ꯇꯧꯋꯦ꯫ ꯑꯗꯨꯕꯨ ꯍꯧꯖꯤꯛ ꯑꯩꯈꯣꯏ ꯀꯔꯤ ꯔꯤꯖꯜ ꯊꯣꯛꯏ? ꯄꯥꯎꯁꯨ ꯇꯥꯗꯦ, ꯃꯥꯕꯨ ꯑꯦꯔꯦꯁ ꯇꯧꯕ꯭ꯔꯥ ꯇꯧꯗꯕ꯭ꯔꯥ? So, declaration of KNF-P as a terrorist organization ꯑꯁꯤꯁꯤ one of the fourth demand of UNCꯅꯦꯕ꯫ ꯑꯗꯨꯕꯨ ꯑꯁꯤꯁꯨ ꯒꯚꯔꯟꯃꯦꯟꯁꯤꯅ ꯃꯣꯏꯅ ꯀꯔꯤꯁꯨ ꯊꯧꯁꯥꯕꯤꯗ꯭ꯔꯦ꯫ So, if this is the condition, Manipur cannot be a state. ꯑꯩꯈꯣꯏ PR ꯔꯨꯜꯒꯤ ꯃꯈꯥꯗ ꯁꯦꯀ꯭ꯌꯨꯔꯤꯇꯤ, ꯏꯟꯗꯤꯌꯟ ꯁꯦꯀ꯭ꯌꯨꯔꯤꯇꯤ ꯐꯣꯔꯁꯅ ꯄꯤꯛꯇ ꯏꯟꯗꯤꯄꯦꯟꯗꯦꯟꯠꯅ ꯔꯨꯜ ꯇꯧꯔꯒ ꯁꯦꯟꯇꯔꯁꯤꯅ ꯑꯩꯈꯣꯏꯒꯤ ꯁꯦꯟꯇ꯭ꯔꯦꯜ BJP ꯒꯣꯔꯃꯦꯟꯅ ꯗꯤꯜꯂꯤꯗꯒꯤ ꯔꯤꯃꯣꯠ ꯀꯟꯇ꯭ꯔꯣꯜꯅ ꯁꯥꯟꯅꯔ ꯂꯩꯔꯦ꯫ ꯑꯗꯨ ꯑꯣꯏꯔꯗꯤ ꯑꯩꯈꯣꯏꯒꯤ ꯁ꯭ꯇꯦꯠꯁꯤ ꯁ꯭ꯇꯦꯠ ꯅꯠꯇ꯭ꯔꯦꯕ꯫ ꯑꯗꯨꯗꯤ it's a state of mess and disorder and lawlessness ꯑꯁꯤ ꯍꯥꯏꯕ ꯇꯥꯔꯦ꯫ ꯁꯣ, ꯑꯩꯁꯤ ꯍꯧꯖꯤꯛ ꯑꯩꯈꯣꯏꯒꯤ ꯅꯥꯒꯥꯒꯤ ꯃꯔꯛꯇ ꯃꯤ ꯁꯤꯔꯒ ꯂꯩꯕ ꯁꯤꯛꯁ ꯕ꯭ꯔꯗꯔꯁ ꯑꯣꯏꯁꯅꯨ, ꯑꯗꯨꯒ ꯇꯨ ꯐꯥꯔꯃꯔꯁ ꯁꯤꯕꯁꯤ ꯑꯩꯒꯤ ꯏꯃꯤꯗꯤꯌꯦꯠ ꯀꯝꯃ꯭ꯌꯨꯅꯤꯇꯤꯒꯤꯅꯦꯕ꯫ So as a Naga, as a Naga son from the soil of Manipur, ꯍꯧꯖꯤꯛ ꯑꯩꯈꯣꯏꯒꯤ ꯅꯥꯒꯥ ꯃꯁꯤꯡꯁꯤ ꯒꯣꯔꯃꯦꯟꯕꯨ ꯖꯁꯇꯤꯁ ꯂꯧꯅꯤꯡꯉꯥꯏꯁꯨ ꯍꯣꯞ ꯂꯩꯇ꯭ꯔꯦ꯫ ꯍꯧꯖꯤꯛ ꯑꯩꯈꯣꯏꯒꯤ ꯁꯤꯛꯁ ꯕ꯭ꯔꯗꯔꯁꯀꯤ ꯕꯣꯗꯤ JNIMSꯇ ꯍꯧꯖꯤꯛ ꯂꯩꯔꯤꯕꯁꯤ, ꯃꯣꯏꯒꯤ ꯚꯤꯛꯇꯤꯃꯥꯏꯖ ꯐꯦꯃꯤꯂꯤꯁꯤ 24/7 ꯋꯥꯆ ꯑꯣꯚꯔ ꯇꯧꯔ ꯂꯩꯔꯦ, ꯉꯥꯏꯔꯒ ꯂꯩꯔꯦ ꯖꯁꯇꯤꯁꯕꯨ꯫ ꯑꯗꯨꯕꯨ ꯒꯣꯔꯃꯦꯟꯗꯒꯤꯗꯤ ꯑꯩꯈꯣꯏ ꯍꯣꯞ ꯀꯔꯤꯁꯨ ꯂꯩꯇ꯭ꯔꯦ꯫ ꯍꯥꯏꯕꯗꯤ ꯂꯥꯁ ꯐꯥꯏꯅꯦꯜꯂꯤ ꯀꯔꯤ ꯇꯧꯒꯦꯔꯥ? ꯏꯁꯣꯔꯕꯨꯗꯤ ꯈꯨꯔꯨꯝꯂ ꯂꯩꯔꯦ, ꯑꯗꯨꯕꯨ ꯍꯧꯖꯤꯛ ꯑꯩꯈꯣꯏꯒꯤ ꯐꯤꯕꯝꯁꯤꯗ ꯖꯁꯇꯤꯁꯕꯨ ꯍꯦꯛꯇ ꯉꯥꯏꯕꯗ ꯑꯃꯨꯛꯀ ꯖꯒꯥ ꯑꯇꯣꯞ ꯑꯇꯣꯞꯄꯗ ꯀꯨꯀꯤꯁꯤꯡ, ꯇꯦꯔꯣꯔꯤꯁꯁꯤꯡ, ꯅꯣꯡꯃꯥꯏ ꯄꯥꯏꯕ ꯃꯤꯅ ꯑꯃꯨꯛꯀ ꯏꯔꯤꯇꯦꯠ, ꯄ꯭ꯔꯣꯚꯣꯀꯦꯁꯟ ꯇꯧꯔ ꯂꯩꯔꯦ꯫ ꯁꯣꯁꯤꯌꯦꯜ ꯃꯤꯗꯤꯌꯥ ꯅꯪ ꯌꯦꯡꯂꯁꯨ ꯄꯥꯎ, all fake allegations against Nagas ꯀꯣ꯫ So I think it's high time, ꯑꯩꯈꯣꯏꯅ ꯍꯥꯟꯅ ꯑꯣꯖꯥꯅ ꯍꯥꯏꯕꯒꯨꯝꯅ ꯍꯧꯖꯤꯛ, I think for a solution to come, we should not look only at the problems. So Government of Manipur, with this existing ministers and CM, I don't have any hope. Hope ꯀꯔꯤꯁꯨ ꯂꯩꯇꯦ as a son of, as a Naga. So there's a best thing is dissolve the government. Dissolve the government. ꯎꯄꯥꯏ ꯑꯃꯗꯤ ꯂꯥꯛꯄ ꯇꯥꯔꯦ, ꯅꯠꯇ꯭ꯔꯗꯤ ꯑꯃꯤꯠ ꯁꯥꯍ, ꯃꯣꯗꯤꯖꯤꯅꯁꯨ ꯗꯤꯁꯤꯖꯟ ꯑꯩꯈꯣꯏꯕꯨ ꯂꯧꯕꯤꯕ ꯉꯝꯂꯣꯏ꯫ It's a state subject, it's a state affair. Decision ꯆꯥꯎꯅ ꯑꯃ ꯂꯧꯒꯗꯧꯕ, ꯀꯔꯤ ꯔꯤꯁꯣꯂꯨꯁꯟ ꯂꯥꯛꯂꯗꯤ, ꯗꯤꯁꯤꯖꯟ ꯂꯧꯔꯗꯤ, ꯃꯤ ꯃꯤꯌꯥꯝꯒꯤꯗꯃꯛꯇ ꯐꯒꯦꯔꯥ? How do we deal with these Kukis? Not all Kukis, as our, you know, Oja has said, but those illegal immigrants who are taking up weapons and creating a lot of havoc in the state. So the decision has to be arrived by the public at this moment of time, yeah. Yes. ꯑꯣꯖꯥ, ꯑꯗꯨ ꯍꯧꯖꯤꯛ ꯂꯩꯔꯤꯕ ꯐꯤꯕꯝꯁꯤꯗ ꯍꯧꯖꯤꯛ ꯄꯥꯜꯂꯤꯕ ꯂꯩꯉꯥꯛꯁꯤꯅꯗꯤ ꯃꯇꯤꯡ ꯂꯩꯅ ꯃꯤꯌꯥꯝꯒꯤ ꯑꯄꯥꯝꯕ, ꯃꯤꯌꯥꯝꯒꯤ ꯏꯍꯨꯜ ꯈꯪꯅ ꯊꯕꯛ ꯇꯧꯗ꯭ꯔꯦ꯫ ꯑꯗꯨꯕꯨ ꯀꯔꯤꯒꯨꯝꯕ ꯂꯩꯉꯥꯛꯁꯤ ꯊꯨꯒꯥꯏꯔꯒ ꯑꯅꯧꯕ ꯂꯩꯉꯥꯛ ꯂꯩꯇ꯭ꯔꯒꯗꯤ ꯑꯩꯈꯣꯏ PR ꯃꯁꯥꯅ ꯂꯥꯛꯀꯅꯤ꯫ PR ꯂꯥꯛꯑꯀꯥꯟꯗ ꯑꯩꯈꯣꯏꯒꯤ ꯂꯩꯔꯤꯕ ꯁꯣꯂꯨꯁꯟꯁꯤꯡꯁꯦ ꯄꯨꯊꯣꯛꯄ ꯉꯝꯒꯅꯤ ꯍꯥꯏꯅ ꯈꯟꯕꯤꯕ꯭ꯔꯥ? ꯃꯃꯥꯡꯗ ꯂꯩꯈꯤꯕ PRꯒꯤ ꯃꯇꯝꯗꯣ ꯑꯩꯈꯣꯏꯒꯤ ꯁ꯭ꯇꯦꯠꯁꯤꯗ ꯊꯣꯛꯂꯤꯕ ꯏꯔꯥꯡꯁꯤꯗ ꯈꯨꯠ ꯐꯖꯅ ꯊꯤꯡꯖꯤꯟꯗꯨꯅ ꯑꯩꯈꯣꯏꯒꯤ ꯏꯔꯥꯡꯁꯤ ꯂꯣꯏꯁꯤꯟꯅꯕ ꯍꯣꯠꯅꯕꯗ ꯃꯃꯤ ꯇꯥꯈꯤꯕ꯭ꯔꯥ? ꯑꯅꯧꯕ PR government ꯑꯃ ꯂꯥꯛꯑꯒꯗꯤ ꯍꯦꯟꯅ ꯁꯥꯐꯒꯅꯤꯅ ꯈꯟꯕ, ꯀꯃꯥꯏꯅ ꯌꯦꯡꯕꯤꯌꯨ? ꯑꯁꯤ PR ꯍꯦꯛꯇ ꯂꯥꯛꯄꯗ ꯁꯣꯂꯨꯁꯟ ꯊꯣꯛꯑꯦ ꯍꯥꯏꯕꯁꯨ ꯅꯠꯇꯦ꯫ ꯑꯗꯨꯕꯨ ꯒꯚꯔꯟꯃꯦꯟꯠ ꯑꯣꯐ ꯏꯟꯗꯤꯌꯥꯕꯨ ꯑꯩꯈꯣꯏ ꯁ꯭ꯇꯦꯠ ꯄꯣꯂꯤꯇꯤꯀꯦꯜ ꯂꯤꯗꯔꯁꯅ ꯁꯦꯡꯅ, ꯑꯣꯅꯦꯁꯂꯤ, ꯋꯤꯠ ꯇ꯭ꯔꯨꯠꯐꯨꯜꯅꯦꯁ ꯀꯔꯤ ꯋꯥꯍꯩ ꯍꯥꯏꯒꯦꯔꯥ ꯑꯗꯨꯒꯤ ꯃꯊꯛꯇ ꯊꯥꯏ꯫ ꯍꯥꯏꯕꯗꯤ ꯑꯩꯅ ꯍꯥꯟꯅ ꯍꯥꯏꯕꯒꯨꯝꯅ, ꯁꯦꯟꯇ꯭ꯔꯦꯜ ꯒꯚꯔꯟꯃꯦꯟꯠꯗ ꯍꯧꯖꯤꯛ ꯒꯚꯔꯟꯃꯦꯟꯠ ꯁꯦꯟꯇ꯭ꯔꯦꯜ ꯔꯨꯂꯤꯡ, ꯑꯃꯤꯠ ꯁꯥꯍ, ꯍꯣꯝ ꯃꯤꯅꯤꯁꯇꯔ ꯃꯣꯏꯅ ꯑꯩꯈꯣꯏꯒꯤ ꯏꯟꯇꯔꯅꯦꯜ ꯁ꯭ꯇꯦꯠ ꯏꯁꯨꯁꯤ ꯕꯣꯍꯣꯠ ꯗꯤꯇꯦꯜ ꯏꯁꯤ ꯈꯪꯕ ꯅꯠꯇꯦꯕ꯫ ꯏꯟꯇꯔꯅꯦꯜ ꯏꯁꯨ, ꯀꯨꯀꯤꯒꯤ ꯃꯔꯝ, the three major communities of Manipur, Kuki, Nagas and Meitei. So internal ꯏꯁꯨꯒꯤ ꯃꯔꯝꯗ ꯑꯩꯈꯣꯏꯒꯤ ꯄꯣꯂꯤꯇꯤꯀꯦꯜ ꯂꯤꯗꯔꯁ ꯈꯣꯏ ꯁꯤꯡꯅ ꯐꯖꯅ ꯈꯪꯉꯦ꯫ ꯑꯗꯨꯒꯤ ꯃꯊꯛ ꯑꯩꯈꯣꯏ ꯑꯟꯇꯤꯜ ꯑꯟꯂꯦꯁ ꯑꯩꯈꯣꯏꯒꯤ ꯄꯣꯂꯤꯇꯤꯀꯦꯜ ꯂꯤꯗꯔꯁꯅ ꯗꯤꯁꯤꯖꯟ ꯇꯥꯗꯕꯤ ꯐꯥꯎꯗꯤ ꯁꯦꯟꯇ꯭ꯔꯦꯜ ꯒꯚꯔꯟꯃꯦꯟꯠꯅ ꯁꯣꯂꯨꯁꯟ ꯀꯔꯤꯁꯨ ꯄꯤꯔꯣꯏ꯫ ꯑꯗꯨꯒꯤ ꯍꯧꯖꯤꯛ CM, deputy CMꯁꯤꯡꯁꯤ is not the choice of the public, it's a appointed, ꯑꯩꯈꯣꯏ ꯄꯦꯅꯦꯂꯤꯁꯅ ꯍꯥꯏꯕꯒꯨꯝꯅꯀꯣ꯫ So until unless a chief minister is there, a deputy chief minister is there, appointed by the choice of the public, never at any given a point of time there will be a good government, good governance. ꯁꯤ ꯑꯩ ꯍꯥꯏꯅꯤꯡꯉꯤ꯫ ꯌꯦꯁ꯫ ꯐꯖꯕ ꯋꯥꯐꯝꯅꯤ꯫ ꯍꯧꯖꯤꯛ ꯃꯈꯥ ꯇꯥꯕꯁꯤ ꯑꯣꯖꯥ, ꯍꯧꯖꯤꯛ ꯂꯩꯔꯤꯕ ꯐꯤꯕꯝꯁꯤꯗ ꯑꯩꯈꯣꯏꯒꯤ ꯃꯔꯨꯑꯣꯏꯅ ꯃꯅꯤꯄꯨꯔꯗ ꯏꯔꯥꯡ ꯊꯣꯛꯍꯜꯂꯤꯕ ꯀꯥꯡꯕꯨ, ꯃꯔꯨꯑꯣꯏꯅ ꯑꯩꯈꯣꯏ ꯑꯣꯖꯥꯅꯁꯨ ꯑꯩꯈꯣꯏ ꯁꯨ ꯒ꯭ꯔꯨꯞꯇ ꯂꯩꯔꯤꯕꯁꯤꯡꯁꯤ ꯆꯦꯟꯅꯔꯝꯒꯅꯤ ꯍꯥꯏꯕꯅꯆꯤꯡꯕꯗ ꯋꯥꯐꯝ ꯃꯌꯥꯝ ꯊꯝꯂꯤ꯫ ꯍꯥꯏꯔꯤꯕꯁꯤꯡꯁꯤ ꯐꯥꯔꯒ ꯃꯔꯥꯜꯒꯤ ꯃꯇꯨꯡ ꯏꯟꯅ ꯆꯩꯔꯥꯛ ꯄꯤꯗ꯭ꯔꯕ ꯇꯥꯔꯒꯗꯤ ꯍꯧꯖꯤꯛ ꯂꯩꯔꯤꯕ ꯃꯅꯤꯄꯨꯔꯒꯤ ꯏꯔꯥꯡꯁꯤ ꯂꯣꯏꯁꯤꯟꯕꯗ ꯑꯣꯏꯊꯣꯛꯇꯕꯒꯤ ꯐꯤꯕꯝꯗ ꯑꯗꯨꯃꯛ ꯂꯩꯔꯤ꯫ ꯑꯗꯣ ꯃꯔꯛꯁꯤꯗ ꯑꯩꯈꯣꯏ ꯀꯣꯕ꯭ꯔꯥ CRPFꯅ ꯑꯩꯈꯣꯏꯒꯤ ꯉꯔꯥꯡ ꯏꯔꯥꯡ ꯊꯣꯛꯈꯤꯕ ꯑꯩꯈꯣꯏꯒꯤ ꯇꯥꯐꯧ ꯈꯨꯜ, ꯀꯨꯀꯤ ꯈꯨꯜ ꯑꯃꯗꯤ ꯅꯥꯒꯥ ꯈꯨꯜꯁꯤꯡꯗ ꯑꯩꯈꯣꯏ ꯑꯉꯟꯕꯗꯒꯤ ꯑꯩꯈꯣꯏꯒꯤ ꯌꯨꯝ ꯌꯨꯝ ꯆꯪꯗꯨꯅ ꯁꯔꯆ ꯑꯣꯄꯔꯦꯁꯟ ꯇꯧꯕꯅꯆꯤꯡꯕꯒꯤ ꯊꯕꯛꯁꯤꯡꯗꯤ ꯄꯥꯏꯈꯠꯂꯤ꯫ ꯑꯗꯨꯕꯨ ꯃꯁꯤꯗ ꯍꯧꯖꯤꯛ ꯃꯔꯥꯜ ꯂꯩꯕꯁꯤꯡ ꯐꯥꯗ꯭ꯔꯒꯗꯤ ꯏꯔꯥꯡꯁꯤ ꯂꯣꯏꯁꯤꯟꯕ ꯉꯝꯂꯣꯏꯗꯧꯔꯤ ꯍꯥꯏꯕ ꯋꯥꯐꯝꯁꯤ ꯀꯃꯥꯏꯅ ꯌꯦꯡꯕꯤ? ꯑꯔꯣꯏꯕ ꯑꯣꯏꯅ ꯊꯝꯕꯤꯌꯨ꯫ ꯉꯔꯥꯡꯁꯤ ꯑꯩꯈꯣꯏ ꯄꯥꯎ ꯇꯥꯏ, ꯁꯦꯀ꯭ꯌꯨꯔꯤꯇꯤ ꯐꯣꯔꯁ ꯀꯣꯕ꯭ꯔꯥꯁꯤꯡꯅ ꯌꯨꯝ ꯌꯨꯝ ꯆꯠꯂꯒ ꯔꯦꯗ ꯇꯧꯕ, ꯆꯦꯛ ꯇꯧꯕ, ꯑꯗꯨ ꯄꯥꯎ ꯇꯥꯏ꯫ ꯑꯗꯨꯕꯨ as per the law, conflict ꯍꯦꯛꯇ ꯂꯥꯛꯄꯗ ꯃꯣꯏꯅ ꯏꯟꯁꯇ꯭ꯔꯛꯁꯟ ꯑꯣꯏꯅ ꯗꯤꯔꯦꯛꯁꯟ ꯄꯤꯔꯝꯂꯗꯤ ꯃꯣꯏ ꯇꯧꯕ ꯇꯥꯏ꯫ ꯑꯗꯨ ꯑꯩꯈꯣꯏ ꯄꯕ꯭ꯂꯤꯛꯁꯨ ꯀꯣꯑꯣꯄꯔꯦꯠ ꯇꯧꯕ ꯇꯥꯏ꯫ ꯑꯗꯨꯕꯨ ꯍꯧꯖꯤꯛ ꯑꯩꯈꯣꯏꯒꯤ ꯚꯤꯛꯇꯤꯃꯥꯏꯁꯀꯤ ꯂꯣꯀꯦꯁꯟꯗ ꯊꯤꯅ ꯔꯦꯗ ꯇꯧꯔꯁꯨ, main root cause of the problem, ꯍꯥꯏꯕꯗꯤ ꯍꯧꯖꯤꯛ ꯐꯥꯏꯔꯤꯡ ꯍꯥꯟꯅ ꯍꯧꯕꯁꯤ ꯃꯣꯏꯒꯤ ꯕꯪꯀꯔ, ꯃꯣꯏꯒꯤ ꯈꯨꯟꯗꯒꯤ ꯍꯧꯕꯅꯦꯕ, ꯀꯨꯀꯤ ꯇꯄꯥꯎꯗꯒꯤ꯫ ꯑꯗꯨ ꯑꯣꯏꯕ ꯇꯥꯔꯗꯤ ꯑꯗꯨꯗ CRPF camp ꯂꯩ, ꯄꯨꯂꯤꯁ ꯁ꯭ꯇꯦꯁꯟ ꯂꯩ, ꯑꯗꯨ ꯃꯣꯏꯕꯨ ꯍꯦꯛꯇ ꯄꯥꯅꯤꯡꯉꯥꯏ ꯗꯔꯀꯥꯔ ꯇꯧꯋꯦ, ꯑꯩꯈꯣꯏ ꯍꯦꯛꯇ ꯔꯤꯖꯅꯤꯡ ꯇꯧꯕꯗ꯫ ꯑꯗꯨꯕꯨ ꯃꯣꯏꯕꯨꯗꯤ ꯀꯥꯎꯟꯇꯔ ꯔꯤꯇꯥꯂꯤꯌꯦꯠ ꯇꯧꯗꯦ꯫ CRPF ꯃꯣꯏ ꯑꯗꯨꯝ ꯅꯣꯡꯃꯥꯏ ꯀꯥꯞꯄ ꯇꯥꯕꯁꯤꯗ ꯃꯣꯏ ꯀꯥꯎꯟꯇꯔꯁꯨ ꯇꯧꯗꯦ, ꯃꯣꯏ ꯑꯗꯨꯝ ꯂꯦꯞꯂꯒ ꯂꯩ, ꯅ꯭ꯌꯨꯇ꯭ꯔꯦꯜ ꯑꯣꯏꯅ ꯃꯦꯟꯇꯦꯟ ꯇꯧꯔ ꯂꯩ꯫ ꯑꯗꯨ ꯑꯣꯏꯔꯗꯤ, what is the purpose of these security forces? ꯃꯣꯏꯅ ꯃꯣꯏꯒꯤ ꯏꯟꯇꯦꯂꯤꯖꯦꯟꯁ ꯂꯩ, ꯃꯣꯏ ꯂꯦꯇꯦꯁ ꯃꯦꯀꯥꯅꯤꯖꯝꯁ ꯂꯩ꯫ ꯑꯗꯨ ꯑꯣꯏꯔꯗꯤ ꯃꯣꯏꯕꯨ ꯍꯦꯛꯇ ꯀꯥꯎꯟꯇꯔ ꯇꯧꯔꯒ ꯐꯥꯕ ꯇꯥꯏꯕ, ꯅꯣꯡꯃꯥꯏꯁꯨ ꯐꯥꯕ ꯇꯥꯏ, ꯍꯥꯏꯕꯗꯤ they are violating the ground rules. So ꯃꯣꯏꯅ ꯍꯧꯖꯤꯛ ꯑꯩꯅ ꯌꯦꯡꯕꯁꯤꯗ ꯁꯤ ꯀꯅꯦꯛꯇꯦꯗ ꯍꯧꯖꯤꯛ ꯑꯩꯈꯣꯏꯒꯤ ꯃꯅꯤꯄꯨꯔ ꯁ꯭ꯇꯦꯠꯁꯤꯗ it looks like Kukis are ruling the state. And then ꯀꯨꯀꯤꯁꯤ two faces, ꯑꯩ ꯌꯦꯡꯂꯗꯤ ꯇꯨ ꯐꯦꯁ ꯂꯩ, ꯇꯨ ꯐꯦꯁꯦꯁ꯫ ꯑꯃꯂꯣꯝꯗ ꯗꯦꯄꯨꯇꯤ CM Nemcha ꯀꯦꯞꯆꯟꯅ ꯑꯩꯈꯣꯏꯒꯤ ꯀꯦꯝꯆꯥ CMꯕꯨ ꯑꯗꯨꯝ political dialogue programs after programs ꯇꯧꯔ ꯂꯩ꯫ ꯑꯗꯨꯕꯨ next side of the face ꯍꯥꯏꯕ ꯇꯥꯔꯦ, ꯁꯦꯀꯦꯟ ꯐꯦꯁꯁꯤꯗ ꯃꯣꯏꯒꯤ ꯏꯟꯁꯔꯖꯦꯟꯁ ꯋꯤꯠ ꯂꯦꯇꯦꯁ ꯋꯦꯄꯟꯁ ꯈꯣꯏꯅ ꯄꯤꯁꯄꯨꯁꯤ ꯑꯗꯨꯝ ꯀꯣꯟꯁꯇꯦꯟꯠꯂꯤ ꯗꯤꯁꯇꯔꯕ ꯇꯧꯔ ꯂꯩꯔꯦ꯫ ꯏꯅꯣꯁꯦꯟ ꯂꯥꯏꯐꯄꯨ ꯑꯗꯨꯝ ꯍꯥꯠꯂ ꯂꯩꯔꯦ꯫ ꯑꯁꯤ ꯑꯣꯏꯔꯗꯤ ꯑꯩꯈꯣꯏꯒꯤ ꯁ꯭ꯇꯦꯠꯁꯤ ꯀꯔꯝꯍꯥꯏꯅ ꯆꯠꯀꯗꯧꯕꯅꯣ, ꯀꯔꯝꯍꯥꯏꯅ ꯐꯪꯁꯟ ꯇꯧꯒꯗꯧꯕꯅꯣ? ꯑꯉꯥꯡꯕ ꯑꯃ ꯂꯩꯕ꯫ So I think our state in ꯃꯅꯤꯄꯨꯔꯁꯤꯗ ꯍꯧꯖꯤꯛ ꯏꯟꯗꯤꯖꯤꯅꯁ ꯀꯝꯃ꯭ꯌꯨꯅꯤꯇꯤ, ꯍꯧꯖꯤꯛ ꯑꯩꯈꯣꯏ ꯑꯣꯖꯥꯅ ꯐꯖꯅ NRCꯒ ꯁꯦꯟꯁꯁꯀꯤ ꯃꯔꯝꯗꯁꯨ ꯍꯥꯏꯈ꯭ꯔꯦ꯫ ꯑꯗꯨ ꯑꯩꯅ ꯈꯟꯕꯁꯤ ꯍꯧꯖꯤꯛ indigenous people's movement of voices ꯑꯃꯗꯤ ꯑꯩꯈꯣꯏ ꯂꯧꯈꯠꯇꯗꯤ ꯌꯥꯔꯣꯏ꯫ ꯆꯤꯡꯗ ꯑꯣꯏꯁꯅꯨ, ꯇꯝꯄꯥꯛꯇ ꯑꯣꯏꯁꯅꯨ, ꯍꯧꯖꯤꯛ ꯑꯩꯈꯣꯏ NRCꯒ census is the only last weapon. Very seriously, through proper strong mechanism exercise ꯇꯧꯔꯒ, who are non-indigenous, who are foreigners, who have come from Myanmar after the, you know, disability of the Myanmar government. From there, ꯑꯩꯈꯣꯏ ꯁꯤ ꯁꯦꯒ꯭ꯔꯤꯒꯦꯠ ꯇꯧꯗ꯭ꯔꯤ ꯐꯥꯎꯗꯤ ꯏꯔꯥꯡꯗ ꯑꯗꯨꯝ ꯀꯟꯇꯤꯅ꯭ꯌꯨꯁ ꯇꯧꯔ ꯂꯩꯒꯅꯤ꯫ ꯄꯤꯁ ꯍꯥꯏꯕꯁꯤ ꯔꯤꯁꯇꯣꯔ ꯇꯧꯕ ꯉꯝꯂꯣꯏ꯫ ꯑꯗꯨꯒꯤꯗꯃꯛꯇ, I think indigenous people of Manipur has to be very vocal and we have to stand up together to demand for this. ꯁꯤꯅ ꯑꯩ ꯊꯝꯒꯦ꯫ ꯌꯥꯝ ꯐꯖꯕ ꯋꯥꯈꯜꯂꯣꯟꯅꯤ꯫ ꯍꯧꯖꯤꯛ ꯂꯩꯔꯤꯕ ꯐꯤꯕꯝꯁꯤꯗ ꯂꯩꯃꯤꯟꯅꯔꯤꯕ ꯐꯨꯔꯨꯞꯁꯤ, ꯏꯟꯗꯤꯖꯤꯅꯁ ꯄꯤꯄꯜꯁꯤꯡꯅ ꯑꯃꯠꯇ ꯑꯣꯏꯅ ꯂꯦꯞꯃꯤꯟꯅꯗꯨꯅ ꯃꯅꯤꯄꯨꯔꯗ ꯊꯣꯛꯂꯤꯕ ꯏꯔꯥꯡꯁꯤꯡꯁꯤ ꯂꯣꯏꯁꯤꯟꯅꯕ ꯑꯃꯗꯤ ꯃꯤꯇꯣꯞꯁꯤꯡ ꯈꯟꯗꯣꯛꯄꯗ ꯆꯞ ꯆꯥꯕ ꯁ꯭ꯇꯦꯟ ꯑꯗꯨ ꯂꯦꯞꯃꯤꯟꯅꯕ ꯇꯉꯥꯏ ꯐꯗꯦ ꯍꯥꯏꯕꯗꯨꯅꯤ꯫ ꯌꯥꯝ